ꯂꯤꯡꯖꯦꯜ ꯋꯥꯔꯤꯗꯨ ꯆꯞ ꯂꯦꯞꯇꯨꯅ ꯂꯩꯔꯝꯃꯤ ꯃꯩꯖꯥꯎꯒꯨꯝꯅ ꯃꯩꯍꯧꯔꯕ ꯂꯤꯡꯖꯦꯜꯒꯤ ꯊꯃꯣꯏꯗꯨ ꯈꯥꯡꯕ ꯉꯝꯂꯛꯇ꯭ꯔꯕ ꯃꯥꯜꯂꯤ ꯊꯃꯣꯏꯅꯨꯡꯗꯒꯤ ꯃꯆꯦꯕꯨ ꯅꯨꯡꯁꯤꯕꯒꯤ ꯃꯩꯔꯤꯗꯨꯅ ꯃꯈꯣꯟ ꯊꯣꯛꯅ ꯀꯞꯆꯗꯨꯅ ꯍꯥꯏꯔꯛꯏ ꯏꯆꯦ ꯅꯪ ꯑꯩꯕꯨ ꯋꯥꯔꯧꯗꯨꯅ ꯆꯠꯈꯤꯕ ꯌꯥꯔꯣꯏ ꯑꯩꯒꯤ ꯈꯟꯕꯗ ꯆꯥꯅꯤ ꯊꯛꯀꯅꯤ ꯍꯥꯏꯕ ꯐꯤꯔꯣꯜ ꯁꯦꯠꯀꯅꯤ ꯈꯪꯗꯕ ꯃꯈꯩ ꯏꯆꯦꯅ ꯑꯩꯕꯨ ꯃꯤ ꯑꯣꯏꯅꯕ ꯍꯣꯠꯅꯔꯛꯈꯤꯕꯒꯤ ꯂꯃꯟ ꯃꯅꯥꯎ ꯑꯩꯅ ꯁꯤꯡꯗ꯭ꯔꯤꯌꯦ ꯂꯤꯡꯖꯦꯜꯒꯤ ꯅꯤꯡꯉꯝꯗꯕꯒꯤ ꯋꯥꯍꯩ ꯑꯗꯨ ꯄꯥꯜꯂꯕ ꯃꯥꯜꯂꯤ ꯂꯩꯁꯅꯥꯁꯨ ꯅꯣꯡꯃꯇ ꯅꯨꯡꯉꯥꯏꯇꯕꯒꯤ ꯁꯛꯐꯝ ꯎꯈꯤꯗ꯭ꯔꯤꯕꯤ ꯂꯩꯁꯅꯥ ꯃꯥꯁꯨ ꯂꯤꯡꯖꯦꯜꯒꯤ ꯃꯇꯧꯗ ꯅꯨꯡꯉꯥꯏꯇꯗꯨꯅ ꯂꯤꯡꯖꯦꯜꯕꯨ ꯆꯦꯠꯅ ꯀꯣꯟꯁꯤꯟꯕꯤꯗꯨꯅ ꯍꯥꯏꯔꯛꯏ ꯀꯩꯒꯤ ꯀꯞꯄꯤꯅꯣ ꯏꯆꯦ ꯂꯩꯔꯤꯁꯤꯗꯤ ꯅꯪ ꯑꯩꯕꯨ ꯄꯣꯛꯃꯤꯟꯅꯕ ꯏꯆꯦꯅꯤ ꯈꯟꯕ ꯉꯝꯗꯕ꯭ꯔꯥ ꯂꯤꯡꯖꯦꯜꯒꯤ ꯊꯃꯣꯏꯅꯨꯡꯗꯒꯤ ꯇꯁꯦꯡꯅ ꯍꯥꯏꯔꯛꯄ ꯋꯥꯗꯨꯗ ꯃꯩꯆꯥꯛ ꯍꯦꯟꯅ ꯄꯤꯔꯔꯦ ꯏꯆꯦ ꯑꯩ ꯈꯪꯕ ꯌꯥꯝꯅ ꯋꯥꯏ ꯀꯩꯗꯧꯕꯒꯤ ꯄꯣꯛꯃꯤꯟꯅꯕ ꯏꯆꯦꯅꯤ ꯈꯜꯂꯣꯏꯗꯧꯔꯤꯅꯣ ꯏꯆꯦ ꯍꯥꯏꯕ ꯋꯥꯍꯩꯁꯤ ꯅꯠꯇꯅ ꯀꯩ ꯍꯥꯏꯌꯨ ꯍꯥꯏꯕꯅꯣ ꯏꯆꯦ ꯑꯁꯨꯝꯅ ꯃꯣꯏꯅꯤ ꯀꯞꯃꯤꯟꯅꯔꯤꯉꯩ ꯄꯥꯔꯤꯁꯨ ꯀꯧꯕ ꯂꯥꯡꯕ ꯇꯥꯗꯦ ꯍꯥꯏꯅ ꯂꯩꯁꯅꯥꯒꯤ ꯀꯥꯗ ꯆꯪꯂꯛꯏ ꯂꯩꯁꯅꯥ ꯂꯤꯡꯖꯦꯜ ꯃꯕꯨꯡꯅ ꯀꯧꯕ ꯇꯥꯕꯗꯒꯤ ꯀꯞꯃꯤꯟꯅꯔꯤꯕ ꯑꯅꯤꯗꯣ ꯐꯠ ꯐꯠ ꯆꯠꯊꯣꯛꯅꯗꯨꯅ ꯃꯄꯤꯁꯤꯡꯗꯨ ꯃꯕꯨꯡꯅ ꯎꯈꯤꯅꯤ ꯃꯇꯥꯒꯨꯝ ꯁꯠ ꯇꯩꯊꯣꯛꯂꯝꯃꯤ ꯅꯣꯏꯅꯤꯗꯤ ꯁꯤꯗ ꯂꯩꯔꯤꯕꯣꯏꯔꯦ ꯑꯩꯅꯗꯤ ꯅꯈꯣꯟ ꯅꯋꯥ ꯑꯝꯇ ꯇꯥꯗꯦ ꯀꯔꯣꯝ ꯆꯠꯈ꯭ꯔꯕꯖꯥꯠꯅꯣ ꯍꯥꯏꯗꯨꯅ ꯈꯅꯥꯎ ꯅꯥꯒꯦ ꯀꯧꯔꯤ ꯅꯣꯏꯅꯤꯗꯤ ꯋꯥꯔꯤꯗ ꯃꯨꯜꯂꯒ ꯅꯕꯨꯡꯒꯤ ꯀ꯭ꯋꯥꯒꯨꯝꯂꯕ ꯈꯣꯟꯖꯦꯜꯁꯦ ꯇꯥꯗ꯭ꯔꯤꯅꯦꯕ ꯇꯥꯃꯣ ꯀꯩꯗꯧꯔꯒꯦ ꯑꯩꯈꯣꯏ ꯊꯤꯔꯤꯗꯨꯕꯣ ꯊꯤꯗ ꯌꯥꯗꯕꯅꯤꯅꯦ ꯅꯪ ꯍꯥꯏꯔ ꯉꯥꯎꯔꯤ ꯐꯩꯔꯤ ꯇꯧꯗꯅ ꯅꯪ ꯊꯣꯛꯄ ꯇꯧꯔꯒ ꯂꯩ ꯂꯤꯡꯖꯦꯜꯁꯨ ꯉꯁꯤꯗ ꯌꯨꯝꯁꯤꯗ ꯂꯥꯛꯄꯅꯤ ꯉꯁꯤꯗꯒꯤ ꯏꯆꯟꯒꯤ ꯅꯨꯡꯁꯤꯔꯕ ꯈꯣꯟꯖꯦꯜꯗꯨꯅ ꯌꯨꯝ ꯑꯁꯦ ꯄꯨꯟꯅꯤꯟ ꯅꯤꯜꯂꯝꯕꯅꯤ ꯑꯗꯨꯗ ꯆꯦꯛ ꯍꯥꯏꯕꯐꯥꯎ ꯇꯥꯈꯤꯗꯕꯁꯤꯗ ꯀꯗꯥꯏ ꯆꯠꯈ꯭ꯔꯖꯥꯠꯅꯣꯅ ꯂꯝꯕꯤꯗꯒ ꯊꯣꯛꯇꯅ ꯌꯦꯡꯉꯨꯔꯕꯅꯤ ꯅꯕꯨꯡꯁꯦ ꯂꯩꯁꯅꯥ ꯃꯕꯨꯡꯅ ꯑꯁꯨꯛꯀꯤ ꯃꯇꯤꯛ ꯆꯦꯛꯁꯤꯟꯖꯩ ꯂꯨꯅ ꯆꯥꯅ ꯇꯧꯖꯩ ꯍꯥꯏꯕꯁꯦ ꯂꯤꯡꯖꯦꯜꯅ ꯈꯪꯉꯤ ꯃꯕꯨꯡꯒꯤ ꯄꯥꯈꯠꯆꯕ ꯍꯥꯏꯖꯕ ꯋꯥꯁꯤꯡꯗꯣ ꯂꯩꯁꯅꯥꯅ ꯊꯧ ꯁꯥꯗꯅ ꯑꯩꯈꯣꯏ ꯇꯥꯃꯣꯒꯤ ꯍꯧꯅꯕꯤ ꯊꯕꯛ ꯂꯩꯇꯕꯒꯤ ꯑꯩ ꯊꯤꯗꯅ ꯁꯥꯟꯅꯕꯗꯣ ꯇꯧꯔꯤꯅꯤ ꯑꯩꯕꯨ ꯀꯗꯥꯏ ꯆꯠꯇꯣꯔꯤꯒꯦꯕ ꯑꯩꯁꯦ ꯑꯉꯥꯡ ꯃꯆꯥ ꯅꯠꯇ꯭ꯔꯕꯅꯤ ꯂꯩꯁꯥꯕꯤ ꯐꯥꯔꯕꯅꯤ ꯇꯥꯃꯣ ꯂꯩꯁꯅꯥꯒꯤ ꯋꯥꯍꯩꯁꯤꯡꯗꯨ ꯇꯥꯔꯒ ꯄꯥꯔꯤ ꯃꯆꯟꯕꯨ ꯅꯨꯡꯁꯤꯅ ꯌꯦꯡꯂꯒ ꯂꯩꯁꯅꯥꯒꯤ ꯃꯅꯥꯛ ꯆꯪꯁꯤꯜꯂꯛꯇꯨꯅ ꯃꯀꯣꯛ ꯅꯥꯟꯊꯕꯤꯗꯨꯅ ꯍꯥꯏꯔꯛꯏ ꯏꯕꯨꯡꯒꯤꯅꯤ ꯍꯥꯏꯕꯗ ꯀꯅꯥꯕꯨ ꯂꯩꯔꯤꯕꯒꯦ ꯏꯆꯟ ꯅꯠꯇꯅ ꯃꯕꯨꯡꯒꯤ ꯅꯨꯡꯁꯤꯕ ꯋꯥꯍꯩꯗ ꯃꯄꯨꯛꯅꯤꯡ ꯅꯨꯡꯁꯤꯗꯨꯅ ꯃꯕꯨꯡꯒꯤ ꯁꯛꯇꯝꯗꯣ ꯅꯨꯡꯁꯤꯅ ꯌꯦꯡꯖꯩ ꯄꯤꯔꯥꯡ ꯏꯍꯧꯔꯛꯏ ꯃꯤꯠꯂꯨꯗꯒꯤ ꯅꯪꯅꯗꯤ ꯑꯉꯥꯡ ꯅꯠꯇ꯭ꯔꯦ ꯂꯩꯁꯥꯕꯤ ꯐꯥꯔꯦꯅ ꯇꯧꯖꯔꯤꯕ ꯑꯗꯨꯕꯨ ꯑꯩꯁꯨ ꯍꯧꯖꯤꯛ ꯏꯆꯟꯕꯨ ꯑꯩꯒꯤ ꯃꯤꯠꯁꯤꯅꯗꯤ ꯑꯉꯥꯡ ꯑꯣꯏꯅ ꯎꯔꯤꯅꯤ ꯍꯟꯗꯛꯇꯤ ꯂꯩꯁꯅꯥꯗꯣ ꯃꯕꯨꯡꯒꯤ ꯋꯥꯍꯩꯗꯨꯗ ꯈꯥꯡꯕ ꯉꯝꯗꯅ ꯍꯤꯛ ꯂꯥꯎꯔꯕ ꯈꯣꯟꯖꯦꯜꯗꯨꯅ ꯆꯦꯠꯅ ꯀꯣꯟꯁꯤꯟꯗꯨꯅ ꯀꯞꯄꯛꯏ ꯇꯥꯃꯣꯕꯨ ꯑꯩꯒꯤ ꯏꯕꯨꯡ ꯑꯣꯏꯅ ꯐꯪꯖꯕꯁꯦ ꯑꯩꯁꯦ ꯀꯌꯥꯗ ꯂꯥꯏꯕꯛ ꯐꯔꯤꯕꯅꯣ ꯑꯉꯥꯎꯕꯁꯤꯗꯤ ꯀꯩꯒꯤ ꯀꯞꯄꯤꯅꯣ ꯏꯆꯟꯗꯤ ꯀꯞꯄ ꯄꯛꯆꯗꯦ ꯏꯆꯟꯗꯤ ꯅꯣꯛꯂ ꯂꯩꯕꯅ ꯍꯦꯟꯅ ꯄꯛꯆꯩ ꯃꯆꯤꯟ ꯃꯅꯥꯎꯒꯤ ꯑꯣꯏꯅꯖꯕ ꯃꯇꯧꯗ ꯂꯤꯡꯖꯦꯜꯁꯨ ꯈꯪꯍꯧꯗꯅ ꯄꯨꯡꯃꯝ ꯃꯝꯂꯝꯕ ꯑꯇꯤꯌꯥꯗꯣ ꯅꯨꯃꯤꯠꯀꯤ ꯃꯉꯥꯜꯅ ꯊꯣꯛꯂꯛꯄꯒꯨꯝ ꯃꯃꯥꯏ ꯃꯃꯤꯠꯇꯨ ꯏꯃꯛ ꯃꯛꯁꯤꯟꯅ ꯂꯩꯔꯝꯕꯗꯣ ꯏꯈꯪ ꯈꯪꯍꯧꯗꯅ ꯃꯧ ꯃꯤꯅꯣꯛ ꯇꯝꯂꯛꯏ ꯂꯤꯡꯖꯦꯜ ꯅꯪꯕꯨ ꯑꯩꯈꯣꯏ ꯌꯨꯝꯁꯤꯗ ꯂꯩꯕꯁꯤꯕꯨ ꯅꯨꯡꯉꯥꯏꯇꯕ꯭ꯔꯣ ꯅꯨꯡꯉꯥꯏꯌꯦ ꯇꯥꯃꯣ ꯂꯩꯁꯅꯥꯁꯨ ꯂꯤꯡꯖꯦꯜꯒꯤ ꯃꯅꯥꯛ ꯆꯪꯁꯤꯜꯂꯛꯇꯨꯅ ꯍꯥꯏꯔꯛꯏ ꯅꯨꯡꯉꯥꯏꯇ꯭ꯔꯗꯤ ꯀꯩꯅꯣ ꯃꯁꯤꯒꯤ ꯃꯅꯥꯛꯇ ꯂꯩꯕꯕꯣ ꯅꯪ ꯂꯩꯕꯗ ꯅꯨꯡꯉꯥꯏꯇꯦ ꯍꯥꯏꯔꯕ ꯑꯩꯅ ꯐꯨꯒꯗꯕꯅꯤ ꯄꯥꯔꯤ ꯑꯃꯨꯛ ꯍꯥꯏꯔꯛꯏ ꯅꯣꯏꯅꯤꯕꯨ ꯊꯦꯡꯉꯦꯅꯦ ꯌꯥꯆꯪꯂꯛꯑꯅꯤ ꯗꯨꯛ ꯀꯠꯅꯕ ꯊꯕꯛ ꯂꯣꯏꯁꯤꯟꯅꯕ ꯇꯧꯔꯣꯅꯦ ꯂꯤꯡꯖꯦꯜ ꯂꯩꯁꯅꯥꯗꯣ ꯑꯣꯟꯁꯤꯜꯂꯒ ꯍꯥꯏꯔꯛꯏ ꯏꯆꯦ ꯑꯩ ꯏꯃꯨꯡꯒꯤ ꯊꯕꯛ ꯂꯣꯏꯁꯤꯜꯂꯨꯈꯤꯒꯦ ꯏꯆꯦꯅ ꯗꯨꯛ ꯀꯠꯅꯕ ꯇꯧꯕꯤꯔꯣ ꯂꯩꯁꯅꯥꯁꯨ ꯍꯣꯏ ꯍꯥꯏꯗꯨꯅ ꯈꯨꯝꯃꯤ ꯑꯗꯨꯒ ꯂꯩꯁꯅꯥ ꯂꯤꯡꯖꯦꯜꯒꯤ ꯅꯥꯀꯣꯡ ꯃꯌꯥꯗ ꯅꯞꯁꯤꯟꯗꯨꯅ ꯅꯥꯁꯣꯟ ꯄꯤꯛꯅ ꯃꯕꯨꯡ ꯇꯥꯈꯤꯅꯤ ꯃꯇꯥꯒꯨꯝ ꯍꯣꯔꯦꯟ ꯆꯥꯛ ꯊꯣꯡꯕꯗ ꯋꯥꯔꯤ ꯃꯈꯥ ꯂꯤꯗꯧꯅꯤꯀꯣ ꯂꯤꯡꯖꯦꯜ ꯅꯣꯛꯐꯦꯠ ꯇꯧꯅ ꯍꯣꯏ ꯏꯆꯦ ꯍꯥꯏꯔꯒ ꯀꯥꯗꯒꯤ ꯊꯣꯛꯈ꯭ꯔꯦ ꯃꯥꯅ ꯊꯣꯔꯛꯄꯗ ꯉꯝꯕꯒꯤ ꯀꯥꯒꯤ ꯊꯣꯛꯅꯥꯎꯗꯒꯤ ꯉꯝꯕꯅ ꯗꯥꯏꯔꯤ ꯑꯃ ꯄꯥꯏꯔꯒ ꯐꯥꯛꯇꯨꯅ ꯌꯦꯡꯂꯤꯕꯗꯨ ꯎꯔꯤ ꯉꯥꯏꯍꯥꯛ ꯊꯣꯡꯅꯥꯎꯒꯤ ꯃꯔꯨꯝꯗ ꯗꯥꯏꯔꯤ ꯐꯥꯛꯇꯨꯅ ꯌꯦꯡꯂꯤꯕꯗꯣ ꯂꯤꯡꯖꯦꯜꯅ ꯌꯦꯡꯂꯝꯃꯤ ꯉꯝꯕꯁꯨ ꯗꯥꯏꯔꯤꯗꯨ ꯁꯨꯝ ꯐꯥꯛꯂꯛꯄꯗ इखंग खंगौदना मरक्तुदगी फोटो अमा तारखी मदुबु खुनगेटलगा मुन्ना येंगली लिंगजेलसु फोटोदु कनानो हाइना खंगनिंगबना थोकनाउदुदगी ngambana yenglakpada thoknaw ado krek krek haiba makholduna khangaudi ngamba makhokto fat on thorai lingjel su ngamba on thorakani khangmana
मासु पाक्थरगा चेक हाइबा मखोन अमा फाउ थोकंदना किचन ताना चेनखी ngamba thoknaudda kana kana lei haina mamit ado koyot otlaga yengli mi amana mana tawribado ukhre haibadi masana chingnaribani somda lingjal khangkrani pakhanna mihoga mariam ta samnadre sor phawa phasana hon mangamlamdi ising khara thaksili ngasai ngambagi photo do lingjal laksin mangamnaba kanna honi adoba yamna lamna ubana saktam ado phan lan laksin mangamdrabasu nupi amagini haibadi khanglammi nga wakhal da tawduna le tanjada da ngambasu kouba ngangba kem tawdana lingjal bu khangan ge yauna kitchen lom da tapna la ami table adu da nga thaduna tarang amada tawduna leiribado ngambana urammi ngasi da thengna ba nupi du da kamaina kauni ngangni khangda khawdim lei khangboy lakboy masado maglomda masa mathanda illi aduga onthorakpada ngamba leplamba ubada lingzeldi koksobi ka khiba khangodi masa pomba ching khaibagumni karigumba amadi haige tawzaraga chimbal anido khangawdana photsin khiba dawna machi lingba ngamde yamna suki na yenglammi ngambada tanjadu da laisna sulai makhoini gi tawnariba mo ongduda lingzia kaidorage haiduna lingzel gi manakta changi aduga ngambada amu ansilaktuna hairi hiro kedore aidi ising thakena changpani maduda amase mangaga leramba aduda laisna ngambagi wadu haiba loidringe thatlaga hairi aduda nangna tanja lawge tawrini ne laisna gi wadu ngamba sauningladuna nahan ke yengkhidriba mi ingam yenglei nahan makhai gi iman manadaba mi yenglakpada leina laisna su khokta khara di chare ngamba ngasi di tasingna sauba haibadu oigadra mamali wai amadat makha tadana chatki lingzel laisna gi manak changaktuna che hojiki nupa dubu angawba mi mandida phattaba mi malida angawbani he nangso amumu network disconnect tawbagi oiramni haiduna makhoi ani nokminarami adubu lingzeldi nokchabagi wani mapukningda ngambagi ngasagi thodok ningsing diary dagi tarakhiba photo adu singduna pukning wakhal chingnarami magi moongduda karigumba khara nungai taba leibagi mamid urami kaidorage nangbo iche kaisadawdeda thenge mangolga sawai sijinki iche sudu kanna tawbiro hoi adonga saigi makhado tumamdaida lidawni ko nang lingjel su laisna ga yam taning na khaming na hairakpaduda talli haiba ngamkhide hoi haiba nattana laisna harau magi ka da changki lingjel thabain khang loisilami ngamba magi ka da hiptuna magi diary adugi photo do puthoklaga yenglammi da aibu kautho piganu ko nangna lapna leiraso aibu di ningsingbiyo ko aidi dabo atum ningsingi nangna ingondagi lapna leirabaso nangi photo sina aigi nakta lengdana leiri haibado khanjagadoribani hairaga magi photo do pirei aduga hairei photo sina leiri mokai dana aiba nungshiri haiba khanjage haiduna nupi dona yam ningamdana nungaitana kapcharami nupi magi nungaitabagi mitlu pirangdo masu yengba ngamdraduna sintharakliba pirangdo makhutna taithok piranga hairei kaigi kapino ai thuna halakani chahi amakhakne aina mumbai da lairadoise aini hek halakpaga nangbu soidana lawba lakani nupi dogi photo do yenglaga amuksu makha tarai photo si karigumba mami ama fokle hendana aina luna jacksina thamgani masina nangse aigi oina lengdana leiri haibado khandoribani mathanungda chena konsin birami nupi do sumagi mathanungda lepa leitana khamba ngamdana nungsi mai chakni henman khibana mitlu pirang masu adat palaitana chentharaklammi lepa leitana chentharakliba pirang singdo makhut namaduna taithok na hairei da thengani chatpina batobiro nangna mai paklakpa namittuda
ꯑꯩꯒꯤ ꯅꯥꯛꯇ ꯑꯃꯨꯛ ꯂꯥꯛꯎꯀꯣ ꯂꯥꯛꯇꯣꯏꯅꯤ ꯑꯩ ꯍꯜꯂꯛꯇ꯭ꯔꯤꯐꯥꯎ ꯅꯪ ꯆꯦꯛꯁꯤꯟꯅ ꯂꯩꯔꯝꯃꯨꯀꯣ ꯑꯩ ꯑꯃꯨꯛ ꯆꯠꯂꯨꯈꯤꯒꯦ ꯅꯨꯄꯥꯗꯣ ꯃꯗꯨ ꯍꯥꯏꯔꯝꯂꯒ ꯒꯥꯔꯤꯗ ꯀꯥꯈꯠꯈꯤ ꯅꯨꯄꯤ ꯃꯥꯒꯤ ꯅꯤꯡꯉꯝꯗꯕ ꯃꯤꯠꯌꯦꯡ ꯑꯗꯣ ꯃꯤꯠꯐꯝ ꯍꯣꯡꯗꯅ ꯌꯦꯡꯖꯔꯝꯃꯤ ꯉꯝꯕ ꯈꯪꯍꯧꯗꯦ ꯃꯁꯥ ꯃꯊꯟꯇ ꯐꯨꯛ ꯂꯥꯎꯅ ꯍꯧꯒꯠꯂꯛꯏ ꯐꯣꯇꯣꯗꯨ ꯌꯦꯡꯅ ꯌꯦꯡꯅ ꯇꯨꯝꯊꯕ ꯈꯪꯍꯧꯗ꯭ꯔꯕ ꯃꯥꯜꯂꯤ ꯅꯨꯃꯤꯗꯥꯡ ꯋꯥꯏꯔꯝ ꯃꯥꯒꯤ ꯃꯪꯂꯥꯟ ꯑꯗꯨꯅ ꯑꯃꯨꯛꯀ ꯍꯦꯟꯅ ꯃꯥꯒꯤ ꯊꯃꯣꯏꯗ ꯆꯩꯅꯥ ꯀꯌꯥ ꯄꯤꯔꯝꯃꯤ ꯉꯝꯕ ꯐꯣꯇꯣꯗꯣ ꯑꯃꯨꯛ ꯌꯦꯡꯗꯨꯅ ꯐꯣꯇꯣꯗꯨꯒꯤ ꯃꯃꯥꯏꯗꯣ ꯅꯨꯡꯁꯤꯅ ꯌꯦꯡꯂꯒ ꯃꯈꯨꯠꯇꯨꯅꯁꯨ ꯅꯨꯄꯤꯗꯨꯒꯤ ꯃꯃꯥꯏꯗꯣ ꯅꯨꯡꯁꯤꯅ ꯅꯥꯜꯂꯝꯃꯤ ꯇꯥꯟꯖꯥꯗꯨꯗ ꯄꯥꯔꯤꯒꯤ ꯀꯣꯜ ꯂꯥꯛꯑꯝꯃꯤ ꯉꯝꯕ ꯏꯈꯪ ꯈꯪꯍꯧꯗꯅ ꯀꯣꯜ ꯂꯥꯛꯄꯒꯤ ꯔꯤꯡꯇꯣꯟꯗꯨꯅ ꯉꯥꯏꯍꯥꯛꯇꯤ ꯈꯧꯇꯛ ꯆꯥꯔꯒ ꯂꯩꯔꯝꯃꯤ ꯑꯗꯨꯒ ꯐꯣꯇꯣꯗꯨ ꯗꯥꯏꯔꯤꯗ ꯍꯥꯞꯆꯤꯜꯂꯒ ꯃꯥꯒꯤ ꯃꯣꯟ ꯃꯈꯥꯗ ꯊꯝꯈꯤ ꯉꯝꯕ ꯄꯥꯔꯤꯒꯤ ꯐꯣꯟꯗꯣ ꯀꯅꯥꯅꯣ ꯍꯥꯏꯗꯨꯅ ꯁꯀ꯭ꯔꯤꯟꯗꯨꯗ ꯌꯦꯡꯉꯤ ꯎꯔꯦ ꯆꯤꯡꯂꯦꯟ ꯍꯥꯏꯅ ꯆꯣꯡꯊꯣꯛꯂꯤꯕꯗꯣ ꯉꯝꯕ ꯐꯣꯟ ꯑꯗꯨ ꯄꯥꯔꯤꯗ ꯄꯤꯒꯦ ꯍꯥꯏꯅ ꯄꯥꯔꯤꯕꯨ ꯀꯧꯔꯛꯏ ꯇꯥꯃꯣ ꯐꯣꯟ ꯂꯥꯛꯑꯦ ꯄꯥꯔꯤꯁꯨ ꯃꯄꯥꯟꯗ ꯊꯕꯛ ꯇꯧꯔꯝꯕꯗꯒꯤ ꯉꯝꯕꯅ ꯃꯥꯒꯤ ꯀꯣꯜ ꯂꯥꯛꯏ ꯍꯥꯏꯕꯗꯨꯗ ꯄꯥꯔꯤꯁꯨ ꯄꯟꯊꯕ ꯊꯧꯗꯅ ꯆꯪꯉꯛꯏ ꯑꯗꯨꯒ ꯀꯅꯥꯅꯣ ꯍꯥꯏꯗꯨꯅ ꯉꯝꯕꯒꯤ ꯇꯦꯕꯜꯗꯒꯤ ꯐꯣꯟꯗꯨ ꯂꯧꯈꯠꯂꯤ ꯑꯗꯨꯒ ꯉꯝꯕꯗꯒꯤ ꯈꯔ ꯆꯠꯊꯣꯛꯂꯒ ꯋꯥꯔꯤ ꯁꯥꯟꯅꯔꯝꯃꯤ ꯆꯤꯡꯂꯦꯟ ꯀꯩꯗꯧꯔꯒꯦ ꯅꯪꯕꯣ ꯇꯥꯃꯣ ꯅꯣꯏ ꯍꯦꯜꯄꯔꯗꯨꯅ ꯆꯥꯛ ꯊꯣꯡꯕꯗꯨꯕꯨ ꯀꯌꯥꯝ ꯍꯥꯎꯒꯦ ꯍꯥꯎꯔꯗꯤ ꯍꯌꯦꯡꯁꯦ ꯉꯥ ꯄꯨꯔ ꯂꯥꯛꯀꯦ ꯇꯧꯕ ꯅꯣꯏ ꯄꯨꯖꯥꯔꯤꯗꯨꯅ ꯊꯣꯡꯕ ꯌꯦꯟꯖꯥꯡꯗꯣ ꯌꯥꯝ ꯆꯥꯅꯤꯡꯕ ꯄꯥꯔꯤ ꯌꯥꯝ ꯄꯦꯟꯅ ꯅꯣꯛꯂꯒ ꯍꯥꯏꯔꯛꯏ ꯌꯥꯝ ꯍꯥꯎꯋꯤꯗ ꯉꯥꯕꯨꯗꯤ ꯅꯪꯅ ꯄꯨꯔꯛꯇ꯭ꯔꯁꯨ ꯅꯪꯅꯕꯨ ꯂꯥꯛꯀꯦ ꯍꯥꯏꯔꯗꯤ ꯇꯥꯃꯣ ꯂꯩꯒꯦꯅꯦ ꯇꯥꯃꯣ ꯑꯩ ꯑꯣꯏ ꯂꯩꯔꯛꯀꯦ ꯀꯣꯟꯅ ꯇꯥꯃꯣꯅ ꯑꯃꯨꯛ ꯂꯩꯔꯒ ꯆꯥꯔ ꯂꯣꯏꯔꯦ ꯍꯣꯏ ꯑꯗꯣ ꯅꯪꯕꯨ ꯅꯊꯟꯗ ꯂꯥꯛꯇꯣꯏꯔꯥ ꯀꯅꯥꯒ ꯂꯥꯛꯇꯣꯏꯅꯣ ꯏꯊꯟꯗ ꯂꯥꯛꯀꯦ ꯇꯥꯃꯣ ꯏꯃꯥꯁꯨ ꯄꯨꯔꯛꯀꯦ ꯇꯧꯕꯅꯤ ꯏꯃꯥꯗꯤ ꯃꯁꯥ ꯉꯝꯗꯅ ꯂꯩꯔꯤꯕ ꯑꯩꯈꯣꯏ ꯊꯣꯏꯕꯤꯒ ꯃꯣꯏ ꯑꯅꯤꯗꯤ ꯀꯣꯟꯅ ꯄꯨꯔꯛꯑꯒꯦ ꯏꯅꯦꯗꯨꯕꯨ ꯀꯩ ꯑꯣꯏꯅ ꯉꯝꯗ꯭ꯔꯤꯅꯣ ꯏꯃꯥꯁꯦ ꯍꯟꯗꯛꯇꯤ ꯁꯔꯨ ꯅꯥꯕꯤꯗꯣ ꯇꯧꯔꯤꯌꯦ ꯅꯍꯥꯟꯗ ꯑꯩꯈꯣꯏ ꯊꯣꯏꯕꯤꯅ ꯍꯤꯗꯥꯛ ꯄꯤꯖꯕꯗꯒꯤ ꯈꯔꯕꯨꯗꯤ ꯐꯔꯛꯑꯦ ꯄꯨꯔꯥ ꯐꯔꯀꯥꯟꯗ ꯄꯨꯔꯛꯀꯦ ꯍꯣꯏ ꯊꯝꯃꯒꯦ ꯇꯥꯃꯣ ꯍꯣꯁꯄꯤꯇꯥꯜꯗ ꯂꯩꯔꯤ ꯍꯣꯔꯦꯟ ꯌꯧꯔꯒ ꯀꯣꯜ ꯇꯧꯔꯛꯀꯦ ꯌꯨꯝꯗ ꯍꯣꯏ ꯍꯥꯏꯔꯒ ꯆꯤꯡꯂꯦꯟ ꯐꯣꯟ ꯊꯝꯈꯤ ꯄꯥꯔꯤꯗꯣ ꯐꯣꯟꯗꯣ ꯄꯣꯀꯦꯠꯇ ꯍꯥꯞꯆꯤꯜꯂꯒ ꯉꯝꯕꯒꯤ ꯃꯅꯥꯛ ꯆꯪꯗꯨꯅ ꯐꯝꯃꯛꯏ ꯉꯝꯕ ꯅꯪꯕꯨ ꯌꯨꯝꯗ ꯂꯩꯕꯁꯤꯕꯨ ꯅꯨꯡꯉꯥꯏꯇꯕ꯭ꯔꯣ ꯉꯝꯕ ꯃꯈꯨꯠ ꯑꯅꯤ ꯁꯨꯔ ꯅꯩꯁꯤꯟꯗꯨꯅ ꯍꯥꯏꯔꯛꯏ ꯌꯥꯝ ꯅꯨꯡꯉꯥꯏꯗ ꯑꯗꯣ ꯑꯩꯗꯤ ꯁꯤꯗ ꯑꯗꯨꯝ ꯂꯩꯗꯣꯏꯔꯣ ꯏꯄꯪ ꯄꯪꯅ ꯍꯥꯏꯔꯤꯕ ꯋꯥꯗꯨ ꯇꯥꯔꯒ ꯄꯥꯔꯤ ꯅꯣꯛꯐꯦꯠ ꯇꯧꯖꯗꯨꯅ ꯍꯥꯏꯔꯛꯏ ꯅꯪꯕꯨ ꯌꯨꯝꯁꯤꯗ ꯂꯩꯅꯤꯡꯗ꯭ꯔꯣ ꯂꯩꯕꯨꯗꯤ ꯂꯩꯅꯤꯡꯉꯤ ꯑꯗꯣ ꯑꯩ ꯌꯨꯝꯗ ꯆꯠꯅꯤꯡꯉꯤ ꯀꯔꯝ ꯀꯥꯟꯗ ꯊꯤꯟꯕꯤꯗꯣꯏꯅꯣ ꯅꯪꯅ ꯅꯪꯒꯤ ꯌꯨꯝ ꯀꯗꯥꯏꯗ ꯂꯩꯒꯦꯗꯤ ꯍꯪꯕꯗ ꯍꯥꯏꯁꯨ ꯍꯥꯏꯗꯅ ꯀꯃꯥꯏꯅ ꯊꯤꯟꯗꯣꯏꯕ ꯅꯪꯅ ꯅꯪꯒꯤ ꯌꯨꯝꯗꯣ ꯇꯥꯛꯑꯗꯤ ꯁꯣꯏꯗꯅ ꯊꯤꯟꯕꯤꯒꯦ ꯉꯝꯕ ꯉꯥꯏꯍꯥꯛ ꯋꯥꯈꯜ ꯇꯧꯔꯤ ꯃꯃꯤꯠ ꯑꯅꯤꯗꯣ ꯃꯊꯛꯇ ꯌꯦꯟꯈꯠꯂꯒ ꯑꯗꯨꯒ ꯍꯥꯏꯔꯛꯏ ꯍꯣꯏꯅꯦ ꯆꯨꯝꯃꯤ ꯑꯗꯣ ꯑꯩꯗꯤ ꯑꯩꯒꯤ ꯌꯨꯝꯗꯣ ꯀꯗꯥꯏ ꯂꯩꯒꯦ ꯀꯥꯎꯈ꯭ꯔꯦ ꯑꯗꯣ ꯑꯩ ꯁꯤꯗ ꯁꯨꯝ ꯂꯩꯕꯁꯦ ꯀꯣꯛ ꯌꯥꯝ ꯉꯥꯎꯏ ꯀꯗꯥꯏꯗ ꯑꯃ ꯀꯣꯏꯕ ꯆꯠꯅꯤꯡꯉꯤ ꯄꯨꯗꯣꯏꯅꯤ ꯍꯌꯦꯡ ꯅꯍꯥꯟꯒꯤ ꯗꯣꯛꯇꯔ ꯆꯤꯡꯂꯦꯟꯗꯣ ꯂꯥꯛꯀꯅꯤ ꯅꯍꯥꯟꯒꯤ ꯑꯗꯨꯃꯥꯏꯅ ꯀꯣꯏꯕ ꯆꯠꯂꯒ ꯂꯣꯏꯔꯦꯅꯦ ꯑꯁꯦꯡꯕꯩ ꯄꯨꯕꯤꯌꯨꯀꯣ ꯄꯨꯗꯧꯔꯤꯅꯤꯅꯦ ꯇꯥꯟꯖꯥꯗꯨꯗ ꯂꯩꯁꯅꯥ ꯆꯪꯉꯛꯏ ꯀꯩꯗꯧꯔꯦ ꯂꯩꯁꯅꯥ ꯅꯪꯕꯨ ꯁꯟꯗ꯭ꯌꯥ ꯌꯥꯆꯪꯂꯛꯄꯒꯤ ꯑꯗꯨ ꯀꯠꯈ꯭ꯔꯕꯣ ꯂꯣꯏꯔꯦ ꯉꯁꯥꯏꯅ ꯂꯤꯡꯖꯦꯜ ꯆꯥꯛ ꯊꯣꯡꯅꯕ ꯇꯧꯍꯧꯔꯤꯌꯦ ꯑꯗꯨꯗ ꯇꯥꯃꯣꯗ ꯀꯩ ꯌꯦꯟꯖꯥꯡ ꯊꯣꯡꯉꯣ ꯍꯥꯏꯅꯣꯅ ꯍꯪꯕ ꯂꯥꯛꯄ ꯃꯁꯤꯒꯤ ꯑꯉꯥꯎꯕꯁꯤꯒꯤ ꯃꯅꯥꯛꯁꯤꯗ ꯑꯗꯨꯝ ꯂꯩꯔꯝꯃꯤ ꯃꯃꯤꯠ ꯂꯥꯎꯊꯣꯛꯇꯨꯅ ꯍꯥꯏꯔꯛꯄꯗꯨꯗ ꯉꯝꯕ ꯃꯃꯥꯏꯗꯨ ꯅꯣꯟꯊꯈꯤ ꯄꯥꯔꯤꯅ ꯇꯞꯅ ꯏꯪꯅ ꯂꯩꯁꯅꯥ ꯅꯪ ꯃꯗꯨ ꯋꯥꯗꯣ ꯇꯥꯃꯣꯅ ꯃꯃꯥꯡꯗꯁꯨ ꯑꯅꯤꯁꯨꯅ ꯍꯥꯏꯒꯅꯨ ꯍꯥꯏꯕ ꯅꯠꯇ꯭ꯔꯣ ꯃꯕꯨꯡꯅ ꯉꯥꯡꯕꯗꯨꯗ ꯃꯆꯤꯟꯗꯨ ꯁꯨꯛꯇꯣꯛꯂꯝꯃꯤ ꯂꯩꯁꯅꯥ ꯍꯦꯟꯖꯥꯡꯗꯣ ꯅꯍꯥꯟ ꯇꯥꯃꯣꯅ ꯁꯣꯏꯕꯨꯝ ꯈꯔ ꯂꯩꯔꯛꯄꯗꯣ ꯃꯗꯨ ꯏꯔꯣꯜꯂꯣ ꯂꯩꯁꯅꯥ ꯍꯣꯏ ꯍꯥꯏꯔꯒ ꯊꯣꯛꯈꯤ ꯄꯥꯔꯤ ꯉꯝꯕꯗ ꯑꯣꯟꯁꯤꯜꯂꯒ ꯑꯃꯨꯛ ꯍꯥꯏꯔꯛꯏ ꯉꯝꯕ ꯂꯥꯛꯑꯣ ꯋꯥꯀꯤꯡ ꯆꯠꯂꯨꯁꯦ ꯅꯁꯥꯗꯣ ꯈꯔ ꯅꯨꯡꯉꯥꯏꯅꯕ ꯍꯣꯏ ꯍꯥꯏꯗꯨꯅ ꯍꯧꯒꯠꯂꯛꯇꯨꯅ ꯄꯥꯔꯤꯒ ꯄꯨꯟꯅ ꯊꯣꯡꯒꯥꯜꯂꯣꯝꯗ ꯊꯣꯛꯈꯤ ꯁꯣꯝꯗꯅ ꯂꯩꯁꯅꯥ ꯂꯤꯡꯖꯦꯜꯒ ꯅꯣꯛꯅ ꯆꯥꯛ ꯊꯣꯡꯃꯤꯟꯅꯔꯤ ꯂꯩꯁꯅꯥ ꯂꯤꯡꯖꯦꯜꯒꯤ ꯏꯟꯁꯥꯡ ꯁꯦꯝꯂꯤꯕꯗꯣ ꯌꯥꯎꯁꯤꯜꯂꯛꯇꯨꯅ ꯍꯥꯏꯔꯛꯏ ꯂꯤꯡꯖꯦꯜ ꯉꯁꯥꯏ ꯃꯈꯥꯗ ꯂꯤꯔꯛꯑꯣꯕ ꯁꯤ ꯅꯪꯗꯤ ꯅꯣꯏꯅꯤ ꯍꯣꯏꯗ ꯀꯌꯥꯝ ꯀꯨꯏꯅ ꯂꯩꯒꯦꯕ ꯅꯣꯏ ꯆꯦꯗꯤ ꯑꯃꯨꯛ ꯂꯥꯛꯇ꯭ꯔꯣ ꯂꯥꯛꯑꯦ ꯑꯃꯨꯛ ꯏꯆꯦ ꯊꯣꯏꯕꯤꯒ ꯑꯗꯨꯕꯨ ꯑꯩꯅ ꯌꯨꯝꯗ ꯍꯜꯂꯛꯄꯗ ꯏꯆꯦꯗꯤ ꯍꯥꯏꯗꯨꯅ ꯂꯤꯡꯖꯦꯜ ꯃꯄꯤꯗꯣ ꯊꯤꯡꯕ ꯉꯝꯗꯅ ꯇꯥꯔꯛꯂꯝꯃꯤ ꯂꯩꯁꯅꯥꯁꯨ ꯀꯞꯀꯅꯨ ꯍꯥꯏꯗꯨꯅ ꯄꯤꯔꯥꯡꯁꯤꯡꯗꯣ ꯃꯈꯨꯠꯇꯨꯅ ꯇꯩꯊꯣꯛꯄꯤꯔꯝꯃꯤ ꯅꯪꯅ ꯁꯨꯃꯥꯏꯅ ꯀꯞꯇꯣꯏ ꯑꯣꯏꯔꯗꯤ ꯂꯤꯔꯅꯨ ꯑꯩ ꯅꯨꯡꯉꯥꯏꯇ꯭ꯔꯦ ꯂꯤꯡꯖꯦꯜꯁꯨ ꯀꯞꯄꯔꯣꯏ ꯍꯥꯏꯅ ꯃꯄꯤꯁꯤꯡꯗꯣ ꯇꯩꯊꯣꯛꯂꯒ ꯃꯈꯥ ꯇꯥꯔꯛꯏ ꯑꯩ ꯑꯦꯛꯖꯥꯝ ꯂꯣꯏꯔꯕ ꯃꯇꯨꯡ
ꯏꯅꯦ ꯍꯣꯏꯗ ꯆꯍꯤ 2ꯃꯨꯛ ꯂꯩꯈꯤ ꯏꯆꯦꯅꯁꯨ ꯑꯩꯕꯨ ꯌꯨꯝꯗ ꯍꯜꯂꯛꯈꯤꯅꯨ ꯑꯗꯨꯝ ꯍꯥꯏ ꯏꯅꯦꯒꯤ ꯅꯥꯛꯇ ꯃꯇꯝ ꯈꯔ ꯂꯩꯈꯣ ꯏꯅꯦꯒꯤ ꯃꯤ ꯀꯅꯥꯁꯨ ꯂꯩꯇꯕꯅꯤꯅ ꯑꯩꯁꯨ ꯑꯗꯨꯝ ꯂꯩꯈꯤ ꯅꯣꯡꯃꯗꯤ ꯑꯩ ꯏꯅꯦꯗ ꯍꯥꯏꯔꯒ ꯏꯅꯦ ꯑꯩꯈꯣꯏ ꯑꯅꯤ ꯄꯨꯟꯅ ꯌꯨꯝꯗ ꯂꯥꯛꯑꯝꯃꯤ ꯏꯆꯦꯗ ꯑꯩ ꯂꯥꯛꯀꯅꯤ ꯄꯥꯎ ꯄꯤꯒꯗꯕꯗꯣ ꯏꯆꯦꯒꯤ ꯐꯣꯟꯗꯣ ꯑꯣꯞ ꯑꯗꯨꯝ ꯂꯩꯈꯤ ꯃꯊꯪꯒꯤ ꯅꯨꯃꯤꯠꯇꯗꯤ ꯏꯅꯦ ꯑꯩꯈꯣꯏ ꯑꯅꯤ ꯌꯨꯝꯗ ꯂꯥꯛꯄ ꯃꯇꯝꯗ ꯑꯩꯈꯣꯏꯒꯤ ꯇꯨꯔꯦꯜꯗ ꯏꯆꯦꯗꯣ ꯇꯥꯗꯨꯅ ꯂꯩꯔꯝꯕ ꯊꯦꯡꯅꯈꯤ ꯅꯨꯃꯤꯠ ꯑꯗꯣ ꯑꯩ ꯌꯥꯝꯅ ꯀꯞꯈꯤ ꯌꯥꯝꯅꯁꯨ ꯄꯦꯟꯈꯤꯗꯦ ꯀꯅꯥꯅ ꯀꯔꯤ ꯃꯔꯝꯒꯤ ꯏꯆꯦꯕꯨ ꯍꯥꯠꯇꯣꯛꯄꯤꯔꯝꯃꯤꯅꯣ ꯍꯥꯏꯕ ꯍꯧꯖꯤꯛ ꯐꯥꯎꯕ ꯈꯪꯗ꯭ꯔꯤ ꯂꯩꯁꯅꯥꯅ ꯃꯔꯛ ꯊꯠꯂꯒ ꯅꯣꯏ ꯃꯥꯃꯁꯨ ꯀꯩꯝ ꯈꯪꯗꯕ꯭ꯔꯥ ꯄꯨꯂꯤꯁꯇꯒ ꯀꯦꯁ ꯇꯧꯗꯕ꯭ꯔꯥ ꯑꯩꯈꯣꯏ ꯃꯥꯃꯗꯤ ꯀꯔꯤꯝꯇ ꯈꯪꯗꯦ ꯍꯥꯏ ꯑꯗꯨꯕꯨ ꯃꯥꯃꯅ ꯍꯥꯏꯕꯗ ꯏꯆꯦꯗꯣ ꯕꯖꯥꯔꯗ ꯂꯪ ꯂꯩꯕ ꯆꯠꯀꯅꯤꯅ ꯏꯝꯐꯥꯜꯗ ꯆꯠꯈꯤ ꯍꯥꯏ ꯑꯗꯨꯒꯤ ꯅꯣꯡꯉꯥꯟꯕꯗ ꯏꯆꯦꯗꯣ ꯇꯨꯔꯦꯜꯗ ꯇꯥꯔꯝꯕꯅꯤ ꯍꯥꯏ ꯏꯆꯦꯒꯤ ꯃꯔꯝꯗ ꯄꯨꯂꯤꯁ ꯁ꯭ꯇꯦꯁꯟꯗ ꯀꯦꯁ ꯇꯧꯋꯦ ꯑꯗꯨꯕꯨ ꯂꯥꯏꯔꯕꯒꯤ ꯋꯥꯀꯠꯄꯨ ꯀꯅꯥꯅ ꯇꯥꯕꯤꯒꯅꯤ ꯅꯣꯡꯃꯒꯤ ꯑꯍꯣꯏꯅ ꯑꯗꯨꯝ ꯑꯩꯈꯣꯏꯕꯨ ꯀꯔꯦꯝꯅꯔꯛꯇꯨꯅ ꯉꯥꯡꯂꯛꯈꯤ ꯃꯗꯨꯒꯤ ꯃꯇꯨꯡ ꯑꯩ ꯍꯧꯖꯤꯛ ꯐꯥꯎꯕ ꯆꯠꯇ꯭ꯔꯤ ꯍꯧꯖꯤꯛ ꯐꯥꯎꯕ ꯏꯆꯦꯕꯨ ꯀꯅꯥꯅ ꯀꯔꯤꯒꯤꯗꯃꯛ ꯍꯥꯠꯄꯤꯕꯅꯣ ꯍꯥꯏꯕ ꯈꯪꯗ꯭ꯔꯤ ꯃꯗꯨꯒꯤ ꯃꯇꯨꯡ ꯊꯥ ꯈꯔ ꯂꯩꯔꯒ ꯃꯁꯛ ꯈꯪꯗꯕ ꯈꯔ ꯂꯥꯛꯇꯨꯅ ꯑꯩꯈꯣꯏ ꯃꯥꯃꯁꯨ ꯐꯥꯗꯨꯅ ꯄꯨꯈ꯭ꯔꯒ ꯃꯥꯃꯕꯨ ꯅꯍꯥꯔꯣꯜꯁꯤꯡꯒ ꯃꯔꯤ ꯂꯩꯅꯩ ꯍꯥꯏꯅ ꯅꯣꯡꯃꯩꯅ ꯀꯥꯞꯇꯨꯅ ꯍꯥꯠꯈꯤ ꯑꯩ ꯃꯇꯝꯗꯨꯗ ꯁꯤꯅꯤꯡꯕ ꯐꯥꯎ ꯌꯥꯎꯈꯤ ꯑꯗꯨꯕꯨ ꯏꯆꯦ ꯑꯃꯗꯤ ꯑꯩꯈꯣꯏꯕꯨꯗꯤ ꯌꯥꯝꯅ ꯆꯦꯛꯁꯤꯟꯅ ꯁꯦꯟꯅꯕꯤꯔꯛꯄ ꯃꯥꯃꯒꯤ ꯆꯞ ꯆꯥꯕ ꯈꯪꯗ꯭ꯔꯤ ꯐꯥꯎꯕ ꯑꯩ ꯍꯤꯡꯈꯤꯅꯤ ꯈꯟꯈꯤ ꯑꯗꯨꯒꯤ ꯃꯇꯨꯡ ꯑꯩ ꯌꯨꯝꯗ ꯊꯥꯗꯣꯛꯇꯨꯅ ꯃꯐꯝ ꯈꯨꯗꯤꯡ ꯆꯠꯇꯨꯅ ꯂꯩꯔꯛꯈꯤ ꯑꯗꯨꯕꯨ ꯂꯥꯏꯕꯛ ꯐꯕꯗꯤ ꯍꯧꯖꯤꯛꯇꯤ ꯏꯆꯦꯒꯤ ꯌꯨꯝꯁꯤꯗ ꯑꯩ ꯑꯃꯨꯛ ꯂꯩꯖꯕ ꯐꯪꯖꯔꯤꯕꯁꯤꯅꯤ ꯂꯩꯁꯅꯥꯁꯨ ꯂꯤꯡꯖꯦꯜꯒꯤ ꯋꯥꯗꯨꯗ ꯌꯥꯝꯅ ꯅꯨꯡꯁꯤꯕ ꯄꯣꯛꯂꯝꯃꯤ ꯃꯤꯁꯛꯇꯣ ꯅꯣꯡꯃ ꯅꯠꯇ꯭ꯔꯒ ꯅꯣꯡꯃꯗꯤ ꯁꯣꯏꯗꯅ ꯈꯪꯂꯛꯈꯤꯅꯤ ꯃꯤ ꯑꯃꯒꯤ ꯄꯨꯟꯁꯤꯕꯨ ꯀꯩꯁꯨ ꯂꯩꯇꯅ ꯈꯟꯕ ꯃꯣꯏꯒꯤꯁꯨ ꯃꯣꯏꯕꯨ ꯋꯥꯔꯛꯄ ꯉꯝꯕ ꯃꯤ ꯑꯃ ꯁꯣꯏꯗꯅ ꯂꯥꯛꯈꯤꯅꯤ ꯏꯆꯦꯁꯨ ꯅꯪꯒꯤ ꯃꯇꯦꯡ ꯄꯥꯡꯒꯅꯤ ꯍꯥꯏꯗꯨꯅ ꯑꯅꯤꯗꯨ ꯃꯤꯠꯆꯥꯟꯅꯅ ꯌꯦꯡꯅꯔꯝꯃꯤ ꯇꯥꯟꯖꯥꯗꯨꯗ ꯏꯔꯣꯟꯕ ꯐꯨꯠꯂꯤꯕ ꯄ꯭ꯔꯦꯁꯔ ꯀꯨꯀꯔꯗꯨꯁꯨ ꯃꯣꯏꯒꯤ ꯋꯥꯔꯤꯗꯨ ꯇꯥꯔꯤꯕ ꯃꯥꯜꯂꯤ ꯃꯣꯏ ꯑꯅꯤꯒꯤ ꯋꯥꯔꯤꯗꯨ ꯂꯣꯏꯔꯦ ꯍꯥꯏꯔꯤꯕ꯭ꯔꯥ ꯈꯪꯗꯦ ꯃꯥꯒꯤ ꯀꯥꯃꯛꯄꯒꯤ ꯃꯈꯣꯜ ꯑꯗꯨꯅ ꯋꯥꯔꯤꯗ ꯇꯥꯎꯔꯨꯔꯤꯕ ꯑꯅꯤꯗꯣ ꯈꯪꯕꯣꯏ ꯂꯥꯛꯄꯣꯏ ꯏꯀꯥꯏꯕꯣꯏ ꯃꯣꯏ ꯑꯅꯤꯗꯣ ꯑꯃꯨꯛ ꯑꯣꯟꯁꯤꯟꯗꯨꯅ ꯅꯣꯛꯂꯝꯃꯤ ꯃꯈꯣꯏ ꯑꯅꯤꯒꯤ ꯅꯣꯛꯄꯒꯤ ꯃꯈꯣꯜ ꯑꯗꯣ ꯍꯥꯏꯗꯅ ꯀꯥꯟꯅꯗꯦ ꯃꯅꯥ ꯄꯪꯕ ꯃꯤꯐꯥꯎ ꯈꯪꯕ ꯌꯥꯎꯔꯤ ꯄꯣꯠꯅꯤ ꯄꯥꯔꯤ ꯍꯣꯏꯁꯨ ꯋꯥꯀꯤꯡ ꯍꯜꯂꯛꯇꯨꯅ ꯃꯈꯣꯜꯗꯨ ꯇꯥꯔꯗꯨꯅ ꯂꯥꯎꯔꯛꯏ ꯅꯣꯏ ꯑꯅꯤꯕꯨ ꯈꯌꯥꯇꯨꯕꯨ ꯁꯥꯡꯗꯣꯛꯇ꯭ꯔꯤꯕ꯭ꯔꯣ ꯅꯣꯏ ꯑꯅꯤꯒꯤ ꯈꯨꯅꯣꯛꯇꯣ ꯑꯩꯈꯣꯏꯗꯤ ꯊꯪꯅꯕꯗ ꯂꯩꯕ ꯍꯨꯏꯐꯥꯎ ꯈꯪꯗꯅ ꯃꯅꯨꯡꯗ ꯆꯪꯈ꯭ꯔꯕꯅꯤꯅꯦ ꯍꯥꯏꯗꯨꯅ ꯑꯅꯤꯃꯛ ꯀꯤꯆꯟꯗ ꯆꯪꯂꯛꯏ ꯂꯩꯁꯅꯥ ꯉꯝꯕ ꯑꯣꯝꯕꯗ ꯍꯥꯏꯗꯨꯅ ꯁꯨꯒꯠꯂꯤ ꯆꯥꯛ ꯂꯣꯏꯔꯕ꯭ꯔꯣ ꯂꯩꯁꯅꯥꯅ ꯂꯣꯏꯔꯒꯨꯝꯕꯅꯦ ꯇꯥꯃꯣ ꯁꯤꯗ ꯁꯨꯝ ꯐꯝꯃꯣ ꯑꯃꯨꯛ ꯀꯧꯊꯣꯛ ꯀꯧꯁꯤꯟ ꯇꯧꯅꯗꯅ ꯑꯩꯈꯣꯏ ꯇꯥꯃꯣꯗꯤ ꯑꯉꯥꯡ ꯆꯥꯎ ꯑꯃꯁꯨ ꯆꯦꯟꯕꯅꯤꯅ ꯌꯥꯝ ꯋꯥꯖꯔꯕꯅꯦ ꯂꯩꯁꯅꯥꯒꯤ ꯃꯤ ꯎꯁꯤꯠꯇꯕ ꯋꯥꯉꯥꯡꯗꯣ ꯉꯝꯕ ꯂꯩꯁꯅꯥꯗ ꯌꯦꯡꯕ ꯉꯝꯂꯝꯗꯦ ꯃꯊꯟꯇ ꯅꯣꯟꯊꯗꯨꯅ ꯂꯩ ꯌꯥꯔꯦꯁꯦ ꯏꯆꯟꯅ ꯍꯥꯏꯅꯤꯡꯕ ꯍꯥꯏꯔꯣ ꯇꯥꯃꯣ ꯀꯩꯝ ꯍꯥꯏꯔꯔꯣꯏꯀꯣ ꯂꯤꯡꯖꯦꯜ ꯂꯩꯁꯅꯥꯁꯨ ꯆꯥꯛ ꯂꯣꯏꯁꯤꯟꯃꯤꯟꯅꯔꯒ ꯆꯥꯛꯇꯣ ꯄꯨꯟꯅ ꯆꯥꯃꯤꯟꯅꯩ ꯆꯥꯛ ꯇꯣꯛꯂꯕ ꯇꯨꯡ ꯃꯣꯏꯒꯤ ꯀꯥꯗ ꯆꯪꯅꯈꯤ ꯂꯤꯡꯖꯦꯜꯗꯤ ꯋꯥꯔꯦ ꯍꯥꯏꯅ ꯇꯨꯝꯊꯔꯝꯃꯤ ꯃꯇꯝꯗꯣ ꯄꯨꯡ 10 ꯇꯥꯔꯝꯃꯤ ꯇꯨꯝꯂꯝꯕꯗꯒꯤ ꯂꯩꯁꯅꯥ ꯃꯃꯥꯏ ꯃꯃꯤꯠ ꯇꯥꯊꯣꯛꯂꯒ ꯃꯤꯡꯁꯦꯜ ꯃꯃꯥꯡꯗ ꯂꯦꯞꯇꯨꯅ ꯅꯥꯏꯠ ꯀ꯭ꯔꯤꯝ ꯇꯩꯔꯝꯃꯤ ꯏꯈꯪ ꯈꯪꯍꯧꯗꯅ ꯀꯣꯜ ꯂꯥꯛꯏ ꯇꯥꯟ ꯀꯥꯏꯕ ꯃꯤꯗꯣ ꯁꯣꯏꯗꯅ ꯑꯣꯏꯔꯝꯅꯤꯕ ꯉꯁꯥꯏꯅ ꯆꯥꯛ ꯇꯣꯛꯄꯒ ꯇꯧꯔꯛꯇꯦꯕ ꯍꯧꯖꯤꯛ ꯇꯨꯝꯃꯝꯗꯥꯏꯁꯤꯗ ꯀꯩꯗꯧꯔꯒꯦ ꯊꯦꯡꯉꯀꯥꯟꯁꯤꯗ ꯉꯁꯥꯏꯅ ꯐꯣꯟ ꯇꯧꯔꯛꯄ ꯀꯩꯗꯧꯒꯦꯕ ꯀꯩꯅꯣ ꯅꯨꯡꯁꯤꯕꯒꯤ ꯃꯐꯝꯗꯕꯨ ꯊꯦꯡꯕ ꯉꯟꯕ ꯂꯩꯕ꯭ꯔꯣ ꯑꯩꯗꯣ ꯉꯁꯥꯏ ꯀꯩꯗꯧꯔꯕ ꯉꯁꯥꯏ ꯀꯩꯗꯧꯔꯤꯅꯣꯕ ꯑꯩꯈꯣꯏ ꯀꯀꯥꯒ ꯋꯥꯔꯤ ꯑꯗꯨꯝ ꯇꯧꯔ ꯂꯩꯔꯨꯔꯕ ꯑꯗꯨꯒ ꯑꯩꯒꯤ ꯐꯣꯟꯗꯒꯤ ꯑꯃꯨꯛ ꯑꯩꯈꯣই ꯐꯥꯗꯔꯒ ꯋꯥꯔꯤ ꯁꯥꯟꯅꯕꯒꯤꯅꯦꯃꯤ ꯅꯨꯡꯁꯤꯕꯤ ꯉꯝꯕꯒꯤ ꯃꯥꯒꯤ ꯁꯨꯝꯍꯟꯌꯥꯏ ꯄꯨꯕ ꯋꯥꯍꯩ ꯀꯌꯥꯅ ꯅꯨꯄꯤ ꯈꯨꯗꯤꯡꯃꯛꯄꯨ ꯁꯨꯝꯕ ꯉꯝꯕꯒꯤ ꯑꯉꯛꯄ ꯃꯒꯨꯟ ꯑꯃ ꯌꯥꯎꯔꯤ ꯂꯩꯁꯅꯥꯁꯨ ꯁꯣꯔꯣꯝ ꯂꯩꯔꯝ ꯇꯧꯔꯝꯕꯗꯨ ꯉꯝꯕꯒꯤ ꯋꯥꯍꯩꯅ ꯈꯔꯗꯨꯅ ꯂꯩꯁꯅꯥꯒꯤ ꯑꯁꯥꯎꯕ ꯄꯨꯝꯕ ꯃꯥꯡꯍꯟꯈꯤ ꯑꯉꯛꯄꯅꯤ ꯅꯨꯄꯥ ꯃꯥꯒꯤ ꯃꯒꯨꯜꯁꯦ ꯂꯩꯁꯅꯥ ꯏꯀꯥꯏꯕꯣꯏ ꯑꯣꯏꯅꯕꯣꯏ ꯍꯣꯏꯅꯦ ꯌꯥꯔꯦꯅꯦ ꯑꯗꯣ ꯅꯪ ꯅꯁꯥꯗꯣ ꯏꯄꯥ ꯄꯥꯈꯠꯄ ꯃꯥꯜꯂꯤ ꯀꯩꯗꯧꯔꯒꯦ ꯅꯪꯕꯣ ꯉꯝꯕ ꯉꯥꯏꯍꯥꯛ ꯐꯣꯟꯗꯣ ꯃ꯭ꯌꯨꯠ ꯊꯝꯈꯤ ꯂꯩꯁꯅꯥ ꯃꯨꯠ ꯊꯝꯈꯤꯕꯒ ꯍꯜꯂꯣ ꯉꯝꯕ ꯑꯟꯃ꯭ꯌꯨꯠ ꯑꯃꯨꯛ ꯇꯧꯗꯨꯅ ꯍꯥꯏꯔꯛꯏ ꯀꯩꯁꯨ ꯇꯧꯗꯦ ꯏꯁꯥꯁꯦ ꯆꯥꯕꯒ ꯇꯨꯝꯕꯒ ꯇꯧꯕꯗ ꯏꯁꯥꯁꯦ ꯆꯥꯎꯈꯠꯂꯦꯅ ꯋꯥꯀꯤꯡ ꯆꯦꯜꯂꯨꯕꯒꯤꯅꯤ